ꯉꯁꯤ ꯅꯨꯃꯤꯗꯥꯡꯋꯥꯏꯔꯝ ꯐꯣꯡꯈꯤꯕ ꯄꯥꯎꯆꯦꯁꯤꯡꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ MPYCCꯅ BJP ꯑꯁꯤ ꯇꯥꯠ ꯄꯥꯠ ꯑꯃꯗꯤ ꯑꯦꯗꯚꯔꯇꯥꯏꯖꯃꯦꯟꯠꯀꯤ ꯂꯩꯉꯥꯛ ꯑꯣꯏꯔꯦ ꯍꯥꯏꯗꯨꯅ PM ꯃꯣꯗꯤꯒꯤ ꯏꯐꯤꯖꯤ ꯃꯩ ꯊꯥꯅꯕ ꯍꯣꯠꯅꯕꯗ ꯄꯨꯂꯤꯁꯀ ꯆꯥꯎꯅ ꯃꯨꯛꯅꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ BJP ꯂꯩꯉꯥꯛꯅ ꯗꯦꯜꯂꯤꯗ ꯄꯥꯡꯊꯣꯛꯈꯤꯕ AI submit ꯑꯗꯨꯗ ꯏꯟꯗꯤꯌꯥ ꯑꯁꯤ ꯃꯥꯂꯦꯝꯒꯤ ꯂꯩꯕꯥꯛ ꯃꯤꯌꯥꯝ ꯃꯃꯥꯡꯗ ꯌꯣꯟꯊꯣꯛꯈ꯭ꯔꯦ꯫ BJP ꯑꯁꯤ ꯇꯥꯠ ꯄꯥꯠ ꯑꯃꯗꯤ ꯑꯦꯗꯚꯔꯇꯥꯏꯖꯃꯦꯟꯠꯀꯤ ꯂꯩꯉꯥꯛ ꯑꯣꯏꯔꯦ ꯍꯥꯏꯅ ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤ, MPYCCꯒꯤ ꯄ꯭ꯔꯁꯤꯗꯦꯟꯠ ꯋꯥꯍꯦꯡꯕꯝ ꯑꯅꯟꯗꯅ ꯐꯣꯡꯗꯣꯛꯈ꯭ꯔꯦ꯫ ꯋꯥꯐꯝ ꯑꯁꯤ ꯉꯁꯤ ꯃꯁꯤꯡ ꯌꯥꯝꯂꯕ MPYCCꯒꯤ ꯊꯧꯃꯤꯁꯤꯡꯅ ꯗꯦꯜꯂꯤꯗ ꯄꯥꯡꯊꯣꯛꯈꯤꯕ AI ꯁꯃꯤꯠꯀ ꯃꯔꯤ ꯂꯩꯅꯅ ꯇꯣꯉꯥꯟ ꯇꯣꯉꯥꯟꯕ ꯁ꯭ꯇꯦꯠꯇ ꯐꯨꯔꯤꯠ ꯂꯧꯊꯣꯛꯇꯨꯅ ꯄ꯭ꯔꯣꯇꯦꯁ ꯇꯧꯈꯤꯕ ꯊꯧꯃꯤꯁꯤꯡ ꯄꯨꯂꯤꯁꯅ ꯐꯥꯖꯤꯟꯈꯤꯕ ꯑꯃꯗꯤ ꯁ꯭ꯇꯦꯠ ꯑꯁꯤꯗ BJP Manipur ꯄ꯭ꯔꯗꯦꯁꯀꯤ ꯃꯍꯤꯂꯥ ꯃꯣꯔꯆꯥ ꯑꯃꯁꯨꯡ BJYMꯅ ꯆꯪꯁꯤꯟꯈꯤꯕ ꯈꯣꯡꯖꯪ ꯑꯗꯨꯒꯤ ꯃꯥꯌꯣꯛꯇ ꯈꯣꯜꯂꯥꯎ ꯀꯌꯥ ꯂꯥꯎꯕꯒꯤ ꯈꯣꯡꯖꯪꯗ MPYCCꯒꯤ ꯄ꯭ꯔꯁꯤꯗꯦꯟꯠꯅ ꯐꯣꯡꯗꯣꯛꯈꯤꯕꯅꯤ꯫ MPYCCꯒꯤ ꯊꯧꯃꯤꯁꯤꯡꯅ ꯏꯝꯐꯥꯜꯒꯤ ꯀꯪꯒ꯭ꯔꯦꯁ ꯚꯕꯟꯗꯒꯤ ꯊꯣꯛꯂꯛꯇꯨꯅ ꯅꯔꯦꯟꯗ꯭ꯔ ꯃꯣꯗꯤꯒꯤ ꯏꯐꯤꯖꯤꯗ ꯆꯩꯅ ꯀꯟꯕ ꯑꯃꯗꯤ ꯀꯣꯏꯆꯤꯡ ꯆꯤꯡꯗꯨꯅ ꯂꯪꯊꯣꯛꯄꯗ ꯅꯠꯇꯅ ꯃꯩ ꯊꯥꯅꯕ ꯍꯣꯠꯅꯈꯤ꯫ ꯂꯣꯏꯅꯅ ꯈꯣꯡꯖꯪꯂꯣꯏꯁꯤꯡꯅ BJP down down ꯍꯥꯏꯕ ꯈꯣꯜꯂꯥꯎ ꯂꯥꯎꯗꯨꯅ ꯈꯣꯡꯖꯪ ꯆꯪꯁꯤꯟꯈꯤ꯫ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯃꯐꯝ ꯑꯗꯨꯗ ꯆꯪꯁꯤꯜꯂꯛꯇꯨꯅ PM Narendra ꯃꯣꯗꯤꯒꯤ ꯏꯐꯤꯖꯤ ꯑꯗꯨ ꯃꯩ ꯊꯥꯗꯅꯕ ꯍꯣꯠꯅꯈꯤ꯫ ꯂꯣꯏꯅꯅ ꯈꯣꯡꯖꯪꯂꯣꯏꯁꯤꯡꯒꯤ ꯃꯈꯨꯠꯇꯒꯤ ꯅꯔꯦꯟꯗ꯭ꯔ ꯃꯣꯗꯤꯒꯤ ꯏꯐꯤꯖꯤ ꯑꯗꯨ ꯃꯨꯟꯕ ꯉꯝꯈꯤ꯫ ꯈꯣꯡꯖꯪ ꯑꯁꯤꯒ ꯃꯔꯤ ꯂꯩꯅꯅ ꯋꯥꯍꯦꯡꯕꯝ ꯑꯅꯟꯗꯅ ꯍꯥꯏ, AI submit ꯑꯗꯨꯗ ꯆꯥꯏꯅꯥꯅ ꯁꯥꯕ ꯔꯣꯕꯣꯠ ꯑꯃ ꯄꯨꯊꯣꯛꯇꯨꯅ ꯏꯟꯗꯤꯌꯥꯒꯤ ꯅꯍꯥ ꯀꯌꯥꯕꯨ ꯃꯥꯂꯦꯝꯒꯤ ꯃꯤꯌꯥꯝ ꯃꯃꯥꯡꯗ ꯏꯀꯥꯏꯕ ꯅꯪꯍꯟꯕ ꯌꯣꯟꯊꯣꯛꯄ ꯑꯗꯨꯒꯤ ꯃꯥꯌꯣꯛꯇ ꯏꯟꯗꯤꯌꯟ ꯌꯨꯊ ꯀꯪꯒ꯭ꯔꯦꯁꯀꯤ ꯊꯧꯃꯤꯁꯤꯡꯅ ꯄ꯭ꯔꯣꯇꯦꯁ ꯆꯠꯊꯕꯅꯤ꯫ ꯄ꯭ꯔꯣꯇꯦꯁ ꯑꯗꯨꯒꯤ ꯃꯥꯌꯣꯛꯇ BJPꯅ ꯁ꯭ꯇꯦꯠ ꯈꯨꯗꯤꯡꯃꯛꯇ ꯑꯃꯗꯤ ꯁ꯭ꯇꯦꯠ ꯑꯁꯤꯃꯛꯇꯗ BJP Manipur ꯄ꯭ꯔꯗꯦꯁꯀꯤ ꯃꯍꯤꯂꯥ ꯃꯣꯔꯆꯥ ꯑꯃꯗꯤ BJYM ꯃꯅꯤꯄꯨꯔꯒꯤ ꯊꯧꯃꯤꯁꯤꯡꯅ ꯂꯝꯖꯥꯎ ꯁꯣꯔꯣꯛꯇ ꯊꯣꯛꯇꯨꯅ ꯂꯥꯎ ꯈꯣꯡꯈꯤꯕ ꯑꯗꯨ ꯆꯍꯤ 2 ꯍꯦꯟꯅ ꯂꯝꯗꯝ ꯑꯁꯤꯗ ꯍꯤꯡꯁꯥ ꯊꯣꯛꯈꯤꯕ, ꯑꯋꯥ ꯑꯅꯥ ꯇꯥꯔꯕ ꯂꯝꯗꯝ ꯑꯁꯤꯒꯤ ꯃꯤꯌꯥꯝꯗ BJPꯅ ꯍꯦꯟꯅ ꯂꯨꯝꯅ ꯂꯧꯕ꯭ꯔꯥ ꯍꯪꯈꯤ꯫ ꯉꯁꯤ ꯀꯪꯒ꯭ꯔꯦꯁ ꯄꯥꯔꯇꯤꯒꯤ ꯅꯍꯥꯁꯤꯡꯅ ꯁꯦꯀ꯭ꯌꯨꯔꯤꯇꯤꯒ ꯃꯨꯛꯅꯗꯨꯅ ꯆꯠꯊꯔꯤꯕ ꯈꯣꯡꯖꯪ ꯑꯁꯤ ꯃꯅꯤꯄꯨꯔ ꯑꯃꯗꯤ ꯏꯟꯗꯤꯌꯥꯒꯤ ꯅꯍꯥꯁꯤꯡꯒꯤ ꯄꯨꯟꯁꯤ ꯀꯟꯅꯅꯕ ꯆꯠꯊꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯈꯥ ꯇꯥꯔꯛꯄ ꯄꯥꯎꯗ, ꯋꯥꯏ ꯈꯦꯝꯆꯥꯟꯅ ꯃꯅꯤꯄꯨꯔꯒꯤ ꯆꯤꯐ ꯃꯤꯅꯤꯁꯇꯔ ꯑꯣꯏꯗꯨꯅ ꯑꯅꯧꯕ ꯂꯩꯉꯥꯛ ꯂꯥꯛꯂꯕ ꯃꯇꯨꯡ ꯑꯁꯤꯗ ꯑꯅꯧꯕ ꯁꯥꯟꯇꯤꯒꯤ ꯃꯌꯣꯜ ꯑꯃ ꯆꯣꯡꯂꯛꯂꯦ꯫ MLA Robindro. ꯀꯨꯝꯖꯥ 2023ꯒꯤ ꯃꯦ 3ꯗꯒꯤ ꯃꯅꯤꯄꯨꯔꯗ ꯏꯔꯥꯡ ꯊꯣꯛꯇꯨꯅ ꯆꯍꯤ 3ꯔꯣꯝ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯑꯅꯤ ꯋꯥꯈꯜ ꯇꯥꯅꯗꯕꯗꯒꯤ ꯆꯔꯥꯡꯅꯕ ꯊꯣꯛꯂꯨꯔꯕ ꯃꯇꯨꯡꯗ, ꯍꯟꯗꯛꯇ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯑꯅꯧꯕ ꯂꯩꯉꯥꯛ ꯂꯥꯛꯂꯕ ꯃꯇꯨꯡ, ꯁ꯭ꯇꯦꯠ ꯑꯁꯤ ꯑꯅꯧꯕ ꯁꯥꯟꯇꯤꯒꯤ ꯃꯌꯣꯜ ꯆꯣꯡꯂꯛꯂꯦ꯫ ꯃꯔꯝ ꯑꯁꯤꯅ ꯍꯧꯔꯛꯂꯤꯕ ꯅꯍꯥꯁꯤꯡꯕꯨ ꯑꯔꯥꯟꯕ ꯂꯝꯕꯤꯗ ꯆꯠꯈꯤꯗꯅꯕ ꯆꯦꯛꯁꯤꯟꯕ ꯇꯉꯥꯏ ꯐꯗꯦ ꯍꯥꯏꯅ ꯊꯥꯡꯒ ACꯒꯤ MLA ꯇꯣꯡꯕ꯭ꯔꯝ ꯔꯣꯕꯤꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯀꯪꯂꯩꯄꯥꯛ ꯏꯃꯥ ꯈꯨꯟꯅꯥꯏ ꯑꯄꯨꯟꯕ ꯂꯨꯞ, ꯀꯦꯀꯜ and User Connection and Support Committee of Kangleipak, UCSCKꯅ ꯁꯤꯟꯗꯨꯅ ꯕꯤꯁꯅꯨꯄꯨꯔ ꯋꯥꯔꯗ ꯅꯝꯕꯔ 11ꯗ ꯂꯩꯕ ꯔꯤꯌꯨꯅꯤꯌꯟ ꯐꯥꯎꯟꯗꯦꯁꯟꯒꯤ ꯑꯣꯐꯤꯁꯇ ꯄꯥꯡꯊꯣꯛꯄ 1 month free detoxification and rehabilitation program ꯍꯧꯗꯣꯛꯄꯒꯤ ꯊꯧꯔꯝꯗ ꯑꯊꯣꯏꯕ ꯃꯤꯡꯊꯣꯜ ꯑꯣꯏꯅ ꯁꯔꯨꯛ ꯌꯥꯔꯗꯨꯅ ꯐꯣꯡꯗꯣꯛꯈꯤꯕꯅꯤ꯫ MLA ꯔꯣꯕꯤꯟꯗ꯭ꯔꯣꯅ ꯃꯈꯥ ꯇꯥꯅ ꯐꯣꯡꯗꯣꯛꯈꯤꯕꯗ, ꯑꯅꯧꯕ ꯂꯩꯉꯥꯛꯁꯤꯅ ꯀꯟꯅ ꯍꯣꯠꯅꯗꯨꯅ ꯀꯥꯡꯂꯨꯞ ꯃꯁꯦꯜ ꯊꯥꯖꯅꯗꯕ ꯑꯗꯨ ꯍꯟꯊꯅꯔꯛꯂꯦ꯫ ꯃꯔꯛꯁꯤꯗ ꯍꯧꯔꯛꯂꯤꯕ ꯅꯍꯥꯁꯤꯡꯅ ꯃꯌꯥꯏ ꯀꯥꯕ ꯆꯤꯟꯖꯥꯛꯀꯤ ꯏꯄꯥꯛꯇ ꯑꯔꯥꯟꯕ ꯂꯝꯕꯤꯗ ꯆꯠꯈꯤꯒꯗ꯭ꯔꯥ ꯍꯥꯏꯕꯒꯤ ꯑꯀꯤꯕꯁꯨ ꯂꯩꯇꯕ ꯅꯠꯇꯦ꯫ ꯏꯁꯣꯔꯃꯛꯅꯁꯨ ꯃꯤ ꯑꯣꯏꯅ ꯄꯣꯛꯄ ꯉꯝꯗ꯭ꯔꯕ ꯃꯄꯣꯛ ꯑꯁꯤ ꯌꯥꯝꯅ ꯃꯔꯨ ꯑꯣꯏꯅ ꯂꯧꯁꯤ ꯍꯥꯏꯈꯤ꯫ ꯃꯍꯥꯛꯅ ꯍꯥꯏ, ꯏꯟꯗꯤꯌꯥꯒꯤ ꯃꯅꯨꯡꯗ ꯃꯅꯤꯄꯨꯔ ꯑꯁꯤ ꯃꯁꯤꯡ ꯌꯥꯝꯗ꯭ꯔꯕ ꯑꯄꯤꯛꯄ ꯁ꯭ꯇꯦꯠ ꯑꯃ ꯑꯣꯏꯔꯒꯁꯨ, ꯁ꯭ꯄꯣꯔꯠ ꯑꯃꯗꯤ ꯍꯤꯔꯝ ꯀꯌꯥꯗ ꯃꯥꯂꯦꯝꯗ ꯃꯁꯛ ꯇꯥꯛꯄ ꯉꯝꯂꯤꯕꯅꯤ꯫ ꯃꯅꯤꯄꯨꯔꯗ ꯂꯩꯃꯤꯟꯅꯔꯤꯕ ꯐꯨꯔꯨꯞ 36ꯔꯣꯝ ꯑꯁꯤ ꯅꯨꯡꯁꯤ ꯆꯥꯟꯅꯅ ꯂꯩꯃꯤꯟꯅꯧ ꯍꯥꯏꯅ ꯑꯩꯈꯣꯏꯕꯨ ꯂꯝꯗꯝ ꯑꯁꯤꯗ ꯄꯣꯛꯂꯝꯕꯅꯤ ꯍꯥꯏꯕꯁꯤ ꯈꯪꯅ ꯀꯥꯡꯂꯨꯞ 36 ꯑꯁꯤ ꯅꯨꯡꯁꯤ ꯆꯥꯟꯅꯅ ꯂꯩꯃꯤꯟꯅꯅꯕ ꯍꯣꯠꯅꯃꯤꯟꯅꯁꯤ ꯍꯥꯏꯈꯤ꯫ ꯃꯈꯥ ꯇꯥꯔꯛꯄ ꯄꯥꯎꯗ, US ꯑꯃꯁꯨꯡ ꯏꯖꯔꯦꯜꯅ ꯏꯔꯥꯟꯗ ꯅꯣꯡꯊꯛꯇꯒꯤ ꯑꯀꯟꯕ ꯃꯑꯣꯡꯗ ꯂꯥꯟꯗꯥꯈ꯭ꯔꯦ꯫ ꯏꯔꯥꯟꯅ US, ꯏꯖꯔꯦꯜꯂꯤ ꯂꯥꯟꯃꯤꯒꯤ ꯂꯩꯐꯝꯁꯤꯡꯗ ꯃꯤꯁꯥꯏꯜ ꯑꯃꯁꯨꯡ ꯗ꯭ꯔꯣꯟ ꯁꯤꯖꯤꯟꯅꯗꯨꯅ ꯈꯨꯠ ꯍꯟꯈ꯭ꯔꯦ꯫ ꯌꯨꯅꯥꯏꯇꯦꯗ ꯁ꯭ꯇꯦꯠ ꯑꯃꯁꯨꯡ ꯏꯖꯔꯦꯜꯅ ꯏꯔꯥꯟꯗ ꯑꯦꯇꯦꯛ ꯆꯠꯊꯈꯤꯕꯒ ꯂꯣꯏꯅꯅ ꯃꯤꯗꯜ ꯏꯁꯇ ꯑꯆꯧꯕ ꯂꯥꯟꯖꯥꯎ ꯑꯃ ꯊꯣꯛꯂꯛꯄ ꯌꯥꯕꯒꯤ ꯐꯤꯚꯝꯗ ꯂꯩꯔꯦ꯫ ꯏꯔꯥꯟꯅ ꯍꯤꯖꯕꯣꯍꯥ ꯍꯨꯊꯤꯁꯤꯡꯒ ꯈꯨꯠꯁꯝꯅꯗꯨꯅ ꯏꯔꯥꯟꯒꯤ ꯀꯣꯅꯨꯡ ꯇꯦꯜ ꯑꯕꯤꯕ, ꯀꯨꯋꯦꯠ, ꯌꯨꯅꯥꯏꯇꯦꯗ ꯑꯔꯕ ꯑꯃꯤꯔꯦꯠ, ꯀꯇꯥꯔ ꯑꯃꯗꯤ ꯕꯍꯔꯥꯏꯟꯗ ꯂꯩꯕ ꯌꯨ.ꯑꯦꯁ.ꯀꯤ ꯕꯦꯁꯁꯤꯡꯗ ꯃꯤꯁꯥꯏꯜ ꯀꯌꯥ ꯃꯔꯨꯝ ꯀꯥꯞꯁꯤꯜꯂꯛꯈ꯭ꯔꯦ꯫ ꯗꯨꯕꯥꯏ ꯑꯃꯗꯤ ꯑꯕꯨ ꯙꯥꯕꯤꯗꯁꯨ ꯑꯍꯧꯕ ꯄꯣꯈꯥꯏꯕꯒꯤ ꯃꯈꯣꯜ ꯀꯌꯥ ꯇꯥꯈꯤꯕꯒ ꯂꯣꯏꯅꯅ ꯃꯤꯁꯥꯏꯜ ꯏꯟꯇꯔꯁꯦꯞꯇꯔꯒꯤ ꯃꯆꯦꯠ ꯃꯀꯥꯏꯅ ꯄꯥꯟꯕꯗ ꯃꯤꯑꯣꯏ ꯀꯌꯥ ꯂꯩꯈꯤꯗ꯭ꯔꯦ ꯍꯥꯏꯔꯤ꯫ ꯃꯇꯝ ꯁꯥꯡꯅ ꯎꯪꯈꯠꯅꯗꯨꯅ ꯂꯩꯔꯨꯔꯕ ꯃꯇꯨꯡ ꯌꯨ.ꯑꯦꯁ. ꯑꯃꯁꯨꯡ ꯏꯖꯔꯦꯜꯅ ꯈꯨꯠꯁꯝꯅꯔꯒ ꯏꯔꯥꯟꯒꯤ ꯇꯣꯉꯥꯟ ꯇꯣꯉꯥꯟꯕ ꯃꯐꯝ 30ꯔꯣꯝꯗ ꯃꯇꯝ ꯑꯃꯨꯛꯇꯗ ꯑꯦꯇꯦꯛ ꯆꯠꯊꯔꯛꯈꯤ꯫ ꯏꯔꯥꯅꯤꯌꯥꯟ ꯄ꯭ꯔꯁꯤꯗꯦꯟꯠꯀꯤ ꯔꯦꯁꯤꯗꯦꯟꯁ, ꯑꯣꯐꯤꯁ ꯑꯃꯗꯤ ꯂꯩꯉꯥꯛꯀꯤ ꯃꯔꯨ ꯑꯣꯏꯕ ꯑꯣꯐꯤꯁꯁꯤꯡ ꯌꯥꯎꯅ ꯃꯔꯨ ꯑꯣꯏꯕ ꯃꯐꯝ ꯀꯌꯥꯗ ꯑꯦꯇꯦꯛ ꯆꯠꯊꯔꯛꯈ꯭ꯔꯕ ꯃꯇꯨꯡꯗ ꯁꯨꯄ꯭ꯔꯤꯝ ꯂꯤꯗꯔ ꯑꯌꯥꯇꯣꯂꯥ ꯈꯥꯃꯦꯅꯤꯕꯨ ꯈꯨꯗꯣꯡꯊꯤꯕ ꯊꯣꯛꯂꯣꯏꯗꯕ ꯃꯐꯝ ꯑꯃꯗ ꯍꯣꯡꯗꯣꯛꯍꯟꯈꯤ ꯍꯥꯏꯔꯤ꯫ ꯑꯣꯄꯔꯦꯁꯟ ꯏꯄꯤꯛ ꯐ꯭ꯌꯨꯔꯤ ꯍꯥꯏꯅ ꯃꯤꯡꯊꯣꯟꯕ ꯊꯧꯔꯥꯡ ꯑꯃꯒꯤ ꯃꯈꯥꯗ ꯌꯨ.ꯑꯦꯁ. ꯑꯃꯁꯨꯡ ꯏꯖꯔꯦꯜꯅ ꯏꯔꯥꯟꯒꯤ ꯃꯊꯛꯇ ꯑꯦꯇꯦꯛ ꯆꯠꯊꯈꯤꯕꯅꯤ꯫ ꯍꯤꯔꯝ ꯑꯁꯤꯒꯤ ꯃꯇꯥꯡꯗ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯍꯥꯏꯈꯤ, ꯏꯔꯥꯟꯅ ꯑꯐꯕ ꯃꯈꯜꯒꯤ ꯃꯤꯁꯥꯏꯜ ꯀꯌꯥ ꯃꯔꯨꯝ ꯁꯦꯝꯒꯠꯂꯛꯄꯗ ꯌꯨ.ꯑꯦꯁ. ꯑꯃꯗꯤ ꯑꯇꯩ ꯂꯩꯕꯥꯛꯁꯤꯡꯗ ꯈꯨꯗꯣꯡꯊꯤꯕ ꯊꯣꯛꯍꯜꯂꯛꯄ ꯌꯥꯅ ꯂꯩꯕ ꯃꯔꯝꯅ ꯇꯉꯥꯏ ꯐꯗꯅ ꯏꯔꯥꯟꯒꯤ ꯃꯊꯛꯇ ꯑꯦꯇꯦꯛ ꯆꯠꯊꯕꯅꯤ꯫ ꯊꯧꯗꯣꯛ ꯑꯗꯨ ꯊꯣꯛꯈ꯭ꯔꯕ ꯃꯇꯨꯡꯗ ꯇꯣꯉꯥꯟ ꯇꯣꯉꯥꯟꯕ ꯒꯜꯐ ꯁ꯭ꯇꯦꯠꯁꯤꯡꯗ ꯑꯍꯧꯕ ꯄꯣꯈꯥꯏꯕꯒꯤ ꯃꯈꯣꯜꯁꯤꯡ ꯇꯥꯕ ꯐꯪꯈꯤ꯫ ꯀꯇꯥꯔꯗ ꯂꯩꯕ ꯑꯜ ꯎꯗꯦꯗ ꯑꯦꯌꯔ ꯕꯦꯁ, ꯀꯨꯋꯦꯠꯀꯤ ꯑꯜ ꯁꯥꯂꯦꯝ ꯑꯦꯌꯔ ꯕꯦꯁ, ꯌꯨ.ꯑꯦ.ꯏ.ꯒꯤ ꯙꯐ꯭ꯔꯥ ꯑꯦꯌꯔ ꯕꯦꯁ ꯑꯃꯗꯤ ꯕꯍꯔꯥꯏꯟꯗ ꯂꯩꯕ ꯌꯨ.ꯑꯦꯁ.ꯀꯤ ꯃꯉꯥꯁꯨꯕ ꯐ꯭ꯂꯤꯠ ꯕꯦꯁꯇ ꯏꯔꯥꯟꯒꯤ ꯃꯤꯁꯥꯏꯜ ꯀꯌꯥ ꯃꯔꯨꯝ ꯀꯥꯞꯁꯤꯜꯂꯛꯈꯤ꯫ ꯔꯤꯄꯣꯔꯠ ꯑꯃꯅ ꯍꯥꯏ, ꯌꯨ.ꯑꯦꯁ. ꯑꯃꯁꯨꯡ ꯏꯖꯔꯦꯜꯅ Ministry of Intelligence, Ministry of Defence, Supreme Leaderꯒꯤ office, Atomic Energy Agency of Iran ꯌꯥꯎꯅ ꯃꯔꯨꯑꯣꯏꯕ ꯃꯐꯝ 30ꯗ ꯑꯇꯝꯅꯅ ꯑꯦꯇꯦꯛ ꯆꯠꯊꯔꯛꯈꯤ꯫ ꯕꯍꯔꯥꯏꯟ, ꯀꯇꯔ, ꯀꯨꯋꯦꯠ, ꯌꯨ.ꯑꯦ.ꯏ., ꯏꯔꯥꯛ, ꯁꯥꯎꯗꯤ ꯑꯔꯥꯕꯤꯌꯥ ꯑꯃꯗꯤ ꯖꯣꯔꯗꯥꯟꯗ ꯌꯨ.ꯑꯦꯁ. ꯃꯤꯂꯤꯇꯔꯤꯒꯤ ꯃꯔꯨꯑꯣꯏꯕ ꯕꯦꯁ ꯀꯌꯥ ꯃꯔꯨꯝ ꯂꯩꯕ ꯃꯔꯝꯅ ꯍꯥꯏꯔꯤꯕ ꯂꯩꯕꯥꯛꯁꯤꯡ ꯑꯗꯨꯗ ꯏꯔꯥꯟꯅ ꯃꯤꯁꯥꯏꯜ ꯀꯌꯥ ꯃꯔꯨꯝ ꯀꯥꯞꯁꯤꯜꯂꯛꯄ ꯍꯧꯔꯦ ꯍꯥꯏꯅ ꯔꯤꯄꯣꯔꯠ ꯑꯃ ꯐꯣꯡꯗꯣꯔꯛꯂꯤ꯫ ꯕꯍꯔꯥꯏꯟꯅ ꯌꯨ.ꯑꯦꯜ. ꯅꯦꯚꯤꯒꯤ ꯃꯉꯥꯁꯨꯕ ꯐ꯭ꯂꯤꯠ ꯍꯦꯗꯀ꯭ꯋꯥꯔꯇꯔꯁ ꯂꯩ꯫ ꯃꯈꯥ ꯇꯥꯔꯛꯄ ꯄꯥꯎꯗ, ꯕꯣꯝꯅꯤ ꯍꯥꯏꯅ ꯄꯥꯈꯠꯅꯔꯨꯔꯦ꯫ ꯌꯥꯎꯁꯪ ꯀꯨꯝꯍꯩ ꯃꯅꯨꯡꯗ ꯀꯥ ꯍꯦꯟꯕ ꯏꯔꯥꯡ ꯄꯥꯡꯊꯣꯛꯇꯅꯕ ꯄꯥꯎꯖꯦꯜ ꯌꯥꯎꯕ ꯕꯣꯝ ꯑꯣꯏꯔꯝꯒꯅꯤ ꯆꯤꯡꯅꯕ ꯄꯣꯠꯁꯛ ꯑꯅꯤ ꯉꯁꯤ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯉꯥꯛꯇ꯭ꯔꯕ ꯊꯣꯡꯗ ꯁꯛꯈꯪꯗꯕꯁꯤꯡꯅ ꯊꯝꯂꯝꯂꯦ꯫ ꯂꯣꯏꯅꯅ ꯃꯤꯌꯥꯝꯅ ꯄꯣꯠꯂꯝꯁꯤꯡ ꯑꯗꯨ ꯕꯣꯝ ꯑꯣꯏꯔꯝꯒꯅꯤ ꯀꯤꯅꯕꯗꯒꯤ ꯄꯥꯈꯠꯅꯗꯨꯅ ꯆꯠꯊꯣꯛ ꯆꯠꯁꯤꯟ ꯇꯧꯅꯔꯨꯗ꯭ꯔꯦ꯫ ꯕꯣꯝꯅꯤ ꯆꯤꯡꯅꯕ ꯄꯣꯠꯂꯝꯁꯤꯡ ꯑꯗꯨ ꯉꯁꯤ ꯑꯌꯨꯛ ꯄꯨꯡ 5ꯔꯣꯝ ꯇꯥꯕ ꯑꯗꯨꯋꯥꯏꯗ ꯋꯥꯀꯤꯡ ꯆꯠꯄ ꯃꯤꯑꯣꯏꯁꯤꯡꯅ ꯉꯥꯛꯇ꯭ꯔꯕ ꯊꯣꯡꯒꯤ ꯈꯥꯒꯦꯝꯄꯜꯂꯤ ꯀ꯭ꯔꯣꯁꯤꯡꯔꯣꯝ ꯊꯪꯕ ꯁꯔꯨꯛꯇ ꯂꯩꯔꯝꯕ ꯊꯦꯡꯅꯈꯤꯕꯅꯤ꯫ ꯆꯤꯡꯅꯔꯤꯕ ꯄꯣꯠꯁꯛ ꯑꯅꯤ ꯑꯗꯨ ꯑꯃꯅ ꯊꯣꯡꯒꯤ ꯄꯣꯁ ꯃꯊꯛꯇ ꯑꯗꯨꯒ ꯑꯃꯅ ꯑꯃꯣꯠꯄ ꯂꯪꯊꯣꯛꯅꯔꯤꯕ ꯖꯥꯂꯤ ꯈꯥꯔꯤꯕ ꯃꯐꯝ ꯑꯗꯨꯗ ꯊꯝꯂꯝꯈꯤꯕꯅꯤ꯫ ꯂꯣꯏꯅꯅ ꯄꯣꯠꯂꯝꯁꯤꯡ ꯑꯗꯨꯒꯤ ꯃꯅꯥꯛꯇ ꯂꯩꯕꯥꯛꯀꯤ ꯏꯁꯨꯗꯒꯤ ꯍꯔꯥꯎ ꯀꯨꯝꯍꯩꯅ ꯍꯦꯟꯅ ꯂꯨꯝꯅ ꯂꯧꯔꯕꯗꯤ ꯃꯁꯤꯗ ꯑꯐ ꯐꯠꯇ ꯄꯨꯝꯅꯃꯛ ꯃꯁꯥ ꯃꯁꯥꯅ ꯄꯨꯒꯗꯕꯅꯤ꯫ ꯃꯃꯥ ꯃꯄꯥ ꯑꯣꯏꯕꯁꯤꯡꯅ ꯃꯆꯥꯁꯤꯡ ꯅꯨꯃꯤꯗꯥꯡꯗ ꯃꯄꯥꯟ ꯊꯣꯛꯇꯅꯕ ꯍꯣꯠꯅꯕꯤꯌꯨ ꯍꯥꯏꯅ ꯏꯕ ꯆꯦꯕꯥꯡ ꯑꯅꯤ ꯑꯃꯁꯨ ꯊꯝꯂꯝꯈꯤ꯫ ꯊꯧꯗꯣꯛ ꯑꯗꯨꯒꯤ ꯄꯥꯎ ꯐꯪꯕꯗꯒꯤ ꯁꯤꯡꯖꯃꯩ ꯄꯨꯂꯤꯁ ꯁ꯭ꯇꯦꯁꯟꯒꯤ ꯇꯤꯝ ꯑꯃꯁꯨꯡ ꯏꯝꯐꯥꯜ ꯋꯦꯁ ꯀꯃꯥꯟꯗꯣꯒꯤ ꯇꯤꯝꯁꯤꯡ ꯂꯥꯛꯇꯨꯅ ꯑꯁꯣꯏ ꯑꯉꯥꯝ ꯌꯥꯎꯗꯅ ꯄꯣꯠꯂꯝꯁꯤꯡ ꯑꯗꯨ ꯂꯧꯈꯠꯇꯨꯅ ꯆꯦꯛ ꯇꯧꯕꯗ ꯃꯣꯛ ꯕꯣꯝ ꯑꯣꯏꯔꯝꯂꯦ ꯍꯥꯏꯔꯤ꯫